ꯑꯁꯨꯝꯅ ꯅꯨꯃꯤꯠ ꯈꯔꯅꯤ ꯍꯧꯈ꯭ꯔꯦ꯫ ꯑꯣꯁꯤꯟꯒ ꯊꯣꯏꯁꯅꯥꯒꯁꯨ ꯀ꯭ꯂꯥꯁ ꯉꯟꯅ ꯂꯣꯏꯕ ꯅꯨꯃꯤꯠ ꯑꯃꯗ ꯔꯣꯁꯅꯤ ꯍꯣꯏꯗ ꯂꯥꯛꯏ꯫ ꯔꯣꯁꯅꯤꯗꯤ ꯆꯦꯜꯂꯨꯕꯗꯒꯤ ꯀꯣꯂꯦꯖ ꯀꯥꯕ ꯏꯀꯥꯏꯖꯩ ꯍꯥꯏꯗꯨꯅ ꯅꯨꯃꯤꯠ ꯈꯔꯅꯤ ꯂꯥꯛꯈꯤꯔꯣꯏ ꯍꯥꯏꯔꯛꯏ꯫ ꯑꯣꯁꯤꯟꯒ ꯊꯣꯏꯁꯅꯥꯒꯗꯨ ꯀ꯭ꯂꯥꯁ ꯍꯦꯛ ꯂꯣꯏꯕꯒ ꯑꯣꯇꯣ ꯇꯣꯡꯗꯨꯅ ꯁꯒꯣꯜꯕꯟꯗ ꯂꯥꯛꯏ꯫ ꯃꯕꯥꯅꯤꯗꯨ ꯃꯌꯨꯝ ꯍꯪ ꯍꯪꯗꯨꯅ ꯂꯥꯛꯄꯅ ꯐꯪꯂꯤ꯫ ꯔꯣꯁꯅꯤ ꯊꯣꯛꯂꯛꯇꯨꯅ ꯃꯈꯣꯏ ꯑꯍꯨꯝ ꯊꯦꯡꯅꯩ꯫ ꯃꯈꯣꯏ ꯑꯍꯨꯝꯗꯨ ꯏꯃꯨꯡꯗ ꯆꯪꯂꯛꯏ꯫ ꯅꯨꯄꯤꯅꯤ ꯍꯦꯛ ꯎꯅꯕꯒ ꯋꯥꯔꯤ ꯁꯥꯏ꯫ ꯅꯨꯄꯤ ꯑꯍꯨꯝꯗꯨ ꯎꯅꯔꯨꯗꯕꯒꯤ ꯋꯥꯔꯤꯅꯤ ꯁꯥꯟꯅꯔꯤꯕꯗꯨ꯫ ꯑꯣꯁꯤꯟꯅ, "ꯅꯠꯇꯦ, ꯀꯃꯥꯏ ꯇꯧꯔꯤꯅꯣ?" "ꯑꯩꯁꯨ ꯈꯪꯗꯦꯗ, ꯑꯩꯗꯤ ꯃꯥꯅ ꯍꯥꯏꯗꯣ ꯐꯥꯒꯤ ꯑꯣꯏꯔꯕꯣꯏ ꯅꯤꯡꯉꯤ꯫" ꯊꯣꯏꯁꯅꯥꯅ, "ꯀꯩ ꯍꯥꯏꯔꯛꯏꯅꯣ? ꯆꯦꯜꯂꯁꯤ ꯀꯥꯏꯅ ꯗꯥꯏꯔꯦꯛ ꯍꯥꯏꯔꯛꯏꯔꯕ?" "ꯁꯦ ꯁꯦ, ꯂꯤꯔꯛꯀꯦ ꯑꯩ꯫ ꯏꯕꯥꯅꯤꯁꯦ ꯀꯣꯂꯦꯖꯇꯒꯤ ꯊꯣꯛꯑꯦꯗꯅ, ꯑꯗꯨꯒ KFCꯗ ꯑꯆꯥꯄꯣꯠ ꯆꯥꯕ ꯆꯪꯉꯤ꯫ ꯑꯗꯨꯒꯅꯦ, ꯃꯥꯅ ꯃꯔꯩ ꯌꯥꯝꯅ ꯇꯧꯔꯗꯤ ꯆꯦꯜꯂꯁꯤ꯫ ꯑꯩꯁꯨ ꯐꯥꯒꯤ ꯑꯣꯏ ꯀꯩ ꯑꯣꯏ ꯌꯥꯏꯅꯦ ꯍꯥꯏꯗꯣꯛꯎꯔꯦ꯫ ꯑꯗꯒꯤ ꯑꯗꯨꯝ ꯆꯦꯜꯂꯤ꯫" "ꯇꯧꯅꯤꯕ ꯅꯪ ꯅꯁꯛꯇꯨꯒ꯫ ꯃꯁꯛꯇꯨꯒ ꯌꯥꯝ ꯃꯥꯟꯗꯕ ꯑꯩꯗꯣ꯫ ꯑꯗꯣ ꯂꯨꯍꯣꯡꯕꯗꯤ ꯀꯔꯝ ꯀꯥꯟ ꯇꯥꯔꯒꯦ?" "ꯗꯤꯁꯦꯝꯕꯔ ꯁ꯭ꯋꯥꯏꯗ ꯇꯥꯔꯦ꯫ ꯕꯕꯥꯅ ꯀꯨꯏꯅ ꯂꯩꯒꯦ ꯌꯥꯗꯦ꯫ ꯁꯠ ꯁꯠ ꯍꯣꯡꯉꯅꯤꯌꯦ꯫ ꯇꯜꯂꯦ ꯌꯥꯝꯅ꯫" ꯊꯣꯏꯁꯅꯥꯅ, "ꯑꯣ, ꯑꯩꯈꯣꯏ ꯇꯥꯃꯣꯅ ꯅꯕꯦꯝꯕꯔꯗ꯫" ꯔꯣꯁꯅꯤꯅ, "ꯆꯦꯜꯂꯕꯣ ꯍꯥꯏꯁꯦ?" ꯑꯣꯁꯤꯟꯅ, "ꯍꯣꯏ, ꯅꯪ ꯆꯦꯟꯕ ꯅꯨꯃꯤꯠꯇ ꯆꯦꯜꯂꯦ꯫" "ꯑꯁ, ꯆꯦꯟꯕ ꯀꯥꯏꯅ ꯌꯥꯝ ꯏꯀꯥꯏꯕ ꯊꯕꯛꯅꯤꯗ꯫" "ꯀꯩꯒꯤꯅꯣ ꯍꯥꯏꯁꯦ?" "ꯅꯪꯁꯨ ꯆꯦꯜꯂ ꯈꯪꯅꯤ ꯏꯕꯦꯝꯃ꯫" "ꯌꯥꯔꯦꯍꯦ, ꯅꯣꯏ ꯋꯥꯊꯤꯗꯣ ꯍꯧꯔꯛꯀꯅꯣ ꯑꯃꯨꯛ꯫ ꯃꯤꯅ ꯇꯥꯔꯒꯅꯦ ꯌꯥꯝ ꯈꯠꯄ ꯃꯥꯜꯂꯅꯤ꯫" "ꯌꯥꯔꯦ ꯏꯕꯦꯝꯃ, ꯂꯦꯝꯕꯒ ꯁꯥꯕꯤꯔꯛꯑꯅꯨ꯫ ꯑꯗꯣ ꯅꯪ ꯂꯨꯍꯣꯡꯉꯁꯨ ꯀꯣꯂꯦꯖꯇꯤ ꯑꯗꯨꯝ ꯂꯥꯛꯇꯣꯏ ꯅꯠꯇ꯭ꯔꯣ?" "ꯂꯥꯛꯀꯅꯤ꯫" "ꯐꯩꯌꯦ ꯑꯗꯨꯏꯗꯤ꯫" "ꯅꯪ ꯆꯦꯜꯂꯕꯅꯤꯅ ꯍꯥꯏꯔꯔꯣꯏꯒꯦ ꯁꯤꯒꯤ ꯋꯥꯁꯦ, ꯀꯥꯟꯅꯗ꯭ꯔꯦ꯫" "ꯀꯩ ꯋꯥꯅꯣ?" "ꯑꯣ, ꯐꯤꯐ ꯁꯦꯝꯒꯤ ꯅꯪꯒ ꯃꯤꯆꯤ ꯍꯦꯛ ꯍꯦꯛ ꯈꯠꯅꯕ ꯑꯦꯔꯤꯐꯇꯣ, ꯑꯗꯨꯏ ꯅꯨꯄꯥꯗꯨꯅ ꯅꯪꯉꯣꯟꯗ ꯍꯥꯏꯒꯦ ꯈꯜꯂꯒ ꯂꯩꯔꯛꯏꯁꯦ ꯀꯨꯏꯔꯦꯌꯦ, ꯍꯥꯏꯍꯧꯗ꯭ꯔꯦꯗꯅ꯫" "ꯑꯣ, ꯄꯣꯁꯇꯤ ꯑꯗꯨꯝ ꯇꯥꯕꯅꯦ ꯑꯗꯨꯗꯣ꯫ ꯆꯥꯛꯈ꯭ꯔꯦꯗꯀꯣ, ꯃꯥꯅ ꯈꯤꯇꯪ ꯉꯜꯂꯝꯃꯗꯤꯕ꯫" "ꯆꯥꯛꯅꯤ, ꯅꯋꯥ ꯑꯃ ꯂꯩꯔꯤꯗꯣꯀꯣ, ꯂꯨꯍꯣꯡꯗꯧ ꯉꯥꯏꯔꯀꯥꯟꯁꯤꯗ꯫" "ꯃꯥꯜꯍꯜꯂꯤꯅꯦꯍꯦ ꯅꯪꯁꯨ꯫ ꯑꯩꯒꯤꯗꯤ ꯍꯧꯖꯤꯛꯇꯤ ꯃꯥꯇꯅ ꯍꯦꯜꯂꯦꯅ ꯂꯩꯈ꯭ꯔꯕꯅꯤ ꯏꯕꯦꯝꯃ꯫" "ꯍꯦꯟꯅꯤ, ꯅꯪ ꯌꯥꯝ ꯍꯦꯜꯂꯛꯈꯤꯅꯤ꯫" ꯑꯁꯨꯝꯅ ꯃꯈꯣꯏ ꯑꯅꯤꯁꯨ ꯉꯥꯏꯍꯥꯛ ꯋꯥꯔꯤ ꯋꯥꯇꯥꯏ ꯁꯥꯟꯅꯔꯝꯂꯒ ꯃꯌꯨꯝꯗ ꯑꯃꯨꯛ ꯍꯜꯂꯛꯏ꯫ ꯃꯦꯀꯤꯔꯥꯖ ꯑꯣꯐꯤꯁ ꯆꯠꯄ ꯍꯧꯕꯗꯒꯤ ꯊꯣꯏꯁꯅꯥ ꯂꯧꯕ ꯀꯌꯥ ꯂꯥꯛꯈꯤꯗ꯭ꯔꯦ꯫ ꯊꯣꯏꯁꯅꯥꯁꯨ ꯌꯦꯠꯅꯤꯡꯗ꯭ꯔꯗꯨꯅ ꯑꯗꯨꯃꯛ ꯃꯇꯣꯝꯇ ꯍꯜꯂꯛꯏ꯫ ꯃꯌꯨꯝꯗ ꯌꯧꯔꯒ ꯁꯟꯙ꯭ꯌꯥꯒꯤ ꯂꯥꯏꯙꯨꯞ ꯊꯥꯔꯤꯉꯩꯗ ꯃꯃꯥꯆꯧꯕꯤ ꯂꯥꯛꯏ꯫ ꯊꯣꯏꯕꯤ꯫ ꯃꯥꯆꯧꯕꯤ, ꯀꯩ ꯍꯥꯏꯒꯦ? ꯅꯪꯕꯨ ꯊꯕꯛ ꯂꯣꯏꯔꯕꯣ? ꯎꯝ, ꯂꯣꯏꯔꯦ꯫ ꯅꯃꯥꯗꯤ? ꯏꯃꯨꯡꯗ ꯆꯥꯛꯈꯨꯝꯗ ꯏꯟꯖꯥꯡ ꯃꯜꯍꯧꯕꯅꯤ꯫ ꯃꯥꯆꯧꯕꯤꯒ ꯊꯕꯛ ꯈꯔ ꯇꯧꯁꯤ ꯂꯥꯛꯑꯣ꯫ ꯅꯃꯥꯗꯣ ꯆꯥꯛ ꯊꯣꯡꯍꯜꯂꯝꯃꯨ, ꯑꯩ ꯀꯣꯛꯀ ꯉꯥꯎꯔꯦꯍꯦ꯫ ꯇꯟꯖꯥꯗꯨꯗ ꯂꯩꯃꯁꯨ ꯁꯨꯃꯥꯡꯗ ꯊꯣꯛꯂꯛꯏ, ꯏꯕꯦꯝꯍꯜ ꯂꯩꯔꯝꯕꯗꯨꯗ꯫ ꯏꯆꯦ, ꯊꯕꯛ ꯂꯣꯏꯁꯤꯜꯍꯧꯗ꯭ꯔꯤꯕꯣ? ꯏꯆꯦ ꯀꯣꯛ ꯉꯥꯎꯏꯗ ꯂꯩꯃ꯫ ꯉꯁꯥꯏ ꯍꯦꯛ ꯆꯠꯈꯤꯕꯗꯒꯤꯅꯦ ꯏꯆꯦ ꯏꯇꯣꯝꯗ ꯈꯥ ꯋꯥꯡ ꯆꯦꯟꯕꯗ ꯉꯝꯗ꯭ꯔꯦ꯫ ꯅꯈꯣꯏ ꯄꯨꯟꯅ ꯂꯩꯔꯁꯦ ꯑꯩꯈꯣꯏꯗ ꯂꯨꯍꯣꯡꯗ꯭ꯔꯤ ꯐꯥꯎꯕ꯫ ꯌꯨꯝ ꯅꯛꯅꯩ ꯍꯥꯏꯔꯁꯨꯅꯦ ꯏꯆꯦ ꯌꯥꯝ ꯋꯥꯔꯦ ꯏꯕꯦꯝꯃ꯫ ꯂꯩꯃꯗꯨ ꯅꯣꯛꯂꯒ, ꯏꯆꯦ, ꯍꯩꯃꯥ, ꯏꯆꯦꯁꯤꯃ ꯀꯔꯤ ꯀꯔꯤ ꯋꯥꯠꯍꯧꯔꯤꯒꯦ? ꯑꯩꯁꯨ ꯍꯧꯖꯤꯛꯇ ꯊꯣꯏꯕꯤꯗ ꯆꯠꯂꯨꯁꯨ ꯍꯥꯏꯒꯦ ꯇꯧꯔꯝꯂꯤꯕꯅꯤ꯫ ꯆꯥꯛꯁꯨꯅꯦ ꯑꯩꯈꯣꯏꯗ ꯄꯨꯟꯅ ꯆꯥꯔꯨꯔꯁꯤ ꯂꯥꯛꯑꯣ, ꯂꯨꯍꯣꯡꯕ ꯂꯣꯏꯗ꯭ꯔꯤ ꯐꯥꯎꯕ꯫ ꯍꯣꯏ ꯏꯆꯦ꯫ ꯏꯕꯦꯝꯍꯜ ꯊꯣꯏꯁꯅꯥꯗ ꯑꯣꯟꯁꯤꯟꯗꯨꯅ, ꯂꯥꯛꯑꯣ ꯊꯣꯏꯕꯤ, ꯅꯪꯒꯤ ꯐꯣꯟ ꯇꯧꯕꯅꯤ ꯁꯨꯡꯄꯥꯏ ꯄꯥꯏꯃꯜꯂꯛꯇꯕꯗꯨꯗ ꯑꯩ ꯂꯥꯛꯑꯕꯅꯤ꯫ ꯀꯣꯛꯀ ꯉꯥꯎ ꯏꯕꯦꯝꯃ, ꯂꯥꯛꯑꯣ꯫ ꯏꯕꯦꯝꯍꯜꯗꯣ ꯉꯥꯡ ꯉꯥꯡꯗꯨꯅ ꯆꯠꯈ꯭ꯔꯦ꯫ ꯊꯣꯏꯁꯅꯥꯁꯨ ꯃꯇꯨꯡ ꯏꯟꯅꯈꯤ꯫ ꯂꯩꯃꯗꯤ ꯁꯅꯥꯍꯜ ꯂꯥꯛꯑꯒ ꯂꯥꯛꯂꯒꯦ ꯍꯥꯏꯗꯨꯅ ꯍꯥꯏꯔꯛꯏ꯫ ꯏꯕꯦꯝꯍꯜꯅ, ꯊꯣꯏꯕꯤ, ꯆꯥꯛꯈꯨꯝꯗ ꯀꯔꯤ ꯀꯔꯤ ꯋꯥꯠꯂꯤꯒꯦ ꯑꯝꯇ ꯌꯦꯡꯂꯛꯑꯣ, ꯑꯩ ꯂꯩꯔꯨꯈꯤꯒꯦ꯫ ꯊꯣꯏꯁꯅꯥ ꯐ꯭ꯔꯤꯖꯇꯣ ꯍꯥꯡꯗꯣꯛꯑꯒ ꯍꯥꯏꯐꯦꯠ ꯌꯦꯡꯉꯤ꯫ ꯈꯥꯃꯦꯟ ꯑꯁꯤꯟꯕꯁꯨ ꯂꯩꯇ꯭ꯔꯦ, ꯑꯇꯣꯞꯄ ꯍꯤꯟꯖꯥꯡꯁꯤꯗꯤ ꯂꯣꯏꯅꯃꯛ ꯄꯠꯂꯦ ꯃꯥꯆꯧꯕꯤ꯫ ꯐꯔꯦ ꯐꯔꯦ, ꯑꯩ ꯂꯩꯔꯨꯔꯒꯦ꯫ ꯑꯁꯤ ꯍꯥꯏꯔꯝꯂꯒ ꯏꯕꯦꯝꯍꯜ ꯆꯠꯀꯦ ꯇꯧꯏ꯫ ꯊꯣꯏꯁꯅꯥꯅ, ꯃꯥꯆꯧꯕꯤ, ꯀꯩ ꯍꯤꯟꯖꯥꯡ ꯊꯣꯡꯗꯣꯏꯅꯣ? ꯏꯃꯥ ꯊꯥꯎ ꯆꯥꯅꯤꯡꯗꯦ, ꯅꯌꯥꯝꯕ ꯍꯣꯏꯒꯤꯗꯤ ꯊꯣꯛꯄ ꯑꯃ ꯃꯥꯏꯅ ꯊꯣꯡꯖꯁꯅꯤ꯫ ꯏꯃꯥꯒꯤꯗꯤꯅꯦ, ꯆꯝꯇꯛꯅ ꯀꯥꯡꯁꯣꯏ ꯊꯣꯡꯉꯨ꯫ ꯏꯃꯥ ꯃꯌꯥ ꯂꯩꯔꯨꯈꯤꯒꯦꯀꯣ꯫ ꯑꯁꯤ ꯍꯥꯏꯔꯒ ꯏꯕꯦꯝꯍꯜꯁꯨ ꯀꯤꯆꯟꯗꯒꯤ ꯊꯣꯛꯈ꯭ꯔꯦ꯫ ꯊꯣꯏꯁꯅꯥ ꯆꯤꯌꯔ ꯑꯃ ꯆꯤꯡꯊꯣꯛꯂꯒ ꯐꯝꯗꯨꯅ ꯂꯩ꯫ ꯃꯅꯤꯇꯣꯝꯕ ꯍꯣꯏꯒꯤ ꯀꯥꯡꯕꯨꯗꯨ ꯆꯪꯂꯛꯏ꯫ ꯃꯈꯣꯏ ꯆꯪꯂꯛꯄꯗꯨ ꯎꯗꯦ꯫ ꯊꯣꯏꯁꯅꯥꯗꯤ ꯐꯣꯟ ꯃꯦꯠꯇꯨꯅ ꯂꯩ꯫ ꯃꯅꯤꯇꯣꯝꯕꯅ ꯊꯣꯏꯁꯅꯥꯗ ꯍꯥꯏꯔꯛꯏ, ꯊꯣꯏꯕꯤ, ꯆꯥ ꯂꯩꯔꯤꯕꯣ? ꯂꯩꯇꯦ, ꯂꯣꯏꯈ꯭ꯔꯦ꯫ ꯈꯔ ꯑꯝꯇ ꯂꯣꯜꯂꯛꯑꯣ꯫ ꯃꯤ ꯀꯌꯥꯅꯣ? ꯑꯩꯈꯣꯏ ꯃꯔꯤ꯫ ꯁꯪꯒꯣꯝ ꯂꯩꯇ꯭ꯔꯦ꯫ ꯉꯁꯥꯏꯗ ꯂꯩꯈꯤꯗ ꯉꯥꯏꯔꯤꯕꯅꯤ꯫ ꯊꯝꯐꯝ ꯈꯪꯗꯤꯌꯦ꯫ ꯈꯨꯄꯥꯛ ꯆꯥꯔꯅꯤ ꯅꯪ ꯑꯗꯨꯗꯩꯗꯤ꯫ ꯈꯪꯗꯦꯝꯅꯤ ꯇꯥꯃꯣꯆꯧ꯫ ꯉꯁꯤꯇ ꯌꯨꯝꯗ ꯂꯥꯛꯄ ꯃꯤꯔꯣ ꯅꯪꯕꯣ? ꯌꯥꯔꯦ, ꯂꯣꯜꯂꯛꯑꯒꯦ꯫ ꯇꯤꯜꯍꯧ ꯆꯅꯝ ꯂꯩꯔꯤꯕ꯭ꯔꯥ? ꯌꯥꯝ ꯂꯩꯇ꯭ꯔꯦ꯫ ꯄꯨꯊꯣꯔꯛꯑꯣ ꯁꯤꯗ꯫ ꯁꯤꯗ ꯆꯥꯛ ꯆꯥꯗꯣꯏꯅꯤꯀꯣ, ꯃꯤ ꯃꯔꯤꯒꯤ ꯆꯥꯛ ꯍꯦꯜꯂꯨ꯫" "ꯍꯣꯏ꯫" ꯃꯅꯤꯇꯣꯝꯕꯗꯨ ꯀꯤꯆꯟꯗ ꯆꯪꯂꯛꯇꯨꯅ ꯇꯤꯜꯍꯧ ꯆꯅꯝ ꯈꯣꯛꯄ ꯍꯧꯈ꯭ꯔꯦ꯫ ꯊꯣꯏꯁꯅꯥꯗꯤ ꯁꯣꯝꯗ ꯆꯥ ꯀꯟꯅ ꯂꯣꯜꯂꯤ꯫ ꯃꯦꯊꯤꯔꯥꯖ ꯍꯨꯔꯥꯟ ꯍꯨꯔꯥꯟꯅ ꯆꯥ ꯂꯣꯜꯂꯤꯕ ꯊꯣꯏꯁꯅꯥꯗ ꯍꯥꯏꯐꯦꯠ ꯍꯥꯏꯐꯦꯠꯁꯨ ꯌꯦꯡꯉꯤ꯫ ꯔꯣꯖꯔꯗꯤ ꯀꯔꯤꯁꯨ ꯈꯪꯗꯕꯅ ꯀꯔꯤꯝꯇ ꯈꯪꯗꯦ, ꯃꯥꯒꯤ ꯇꯧꯐꯝ ꯊꯣꯛꯄ ꯇꯧꯗꯨꯅ ꯂꯩ꯫ ꯁ꯭ꯔꯤꯅꯤꯕꯥꯁꯇꯤ ꯃꯑꯣꯡꯗꯨꯗ ꯅꯣꯛꯅꯤꯡꯕꯅ ꯂꯣꯏꯔꯦ, ꯇꯨꯃꯤꯟꯅ ꯆꯤꯔꯣꯜ ꯇꯧꯏ꯫ "ꯃꯤꯠ ꯐꯩꯔꯅꯤ ꯃꯤꯠꯇꯣ, ꯁꯣꯝꯗ ꯆꯨꯝꯃꯣ ꯑꯝꯇ꯫" ꯌꯥꯗ꯭ꯔꯦ, ꯐꯩꯈ꯭ꯔꯦ ꯃꯁꯥꯅ꯫ ꯇꯟꯖꯥꯗꯨꯗ ꯔꯣꯖꯔꯅ, "ꯀꯥꯏꯗ ꯇꯧꯗꯣꯏꯅꯣ?" ꯃꯅꯤꯇꯣꯝꯕꯅ, "ꯃꯊꯛꯇ꯫" "ꯑꯗꯨꯗꯤ ꯃꯊꯛꯇ ꯁꯦꯝꯂꯨꯔꯁꯤꯗꯅ꯫" ꯃꯅꯤꯇꯣꯝꯕꯅ, "ꯌꯥꯏꯌꯦ, ꯂꯥꯛꯑꯣ꯫" ꯃꯦꯀꯤꯔꯥꯖꯅ ꯈꯪꯍꯥꯏ ꯍꯥꯏꯔꯛꯏ, "ꯁ꯭ꯋꯥꯏꯗ ꯁꯨꯝ ꯁꯦꯝꯁꯦ꯫ ꯑꯥꯗ ꯀꯥꯡ ꯆꯤꯛꯏ꯫" ꯔꯣꯖꯔꯅ, "ꯍꯣ, ꯒꯣꯖꯤꯂꯥ ꯊꯥꯗꯣꯏꯅꯤ, ꯂꯥꯛꯑꯣ꯫" "ꯁ꯭ꯋꯥꯏꯗ ꯁꯨꯝ ꯁꯦꯝ ꯁꯦꯝꯅꯤ꯫ ꯀꯅꯥ ꯂꯩꯒꯦ ꯁ꯭ꯋꯥꯏꯗ?" ꯁ꯭ꯔꯤꯅꯤꯕꯥꯁ ꯃꯇꯦꯡ ꯄꯥꯡꯁꯤꯜꯂꯛꯏ꯫ "ꯑꯣ, ꯃꯊꯛꯇꯣ ꯃꯝꯁꯨ ꯃꯝꯃꯦ, ꯑꯗꯨꯒ ꯀꯥꯡꯁꯨ ꯈꯔ ꯆꯤꯛꯑꯦ, ꯑꯗꯨꯅꯅꯤ꯫" ꯔꯣꯖꯔꯅ, "ꯃꯅꯤꯇꯣꯝꯕ, ꯅꯪ ꯁꯦꯝꯃꯨꯔꯣ꯫" ꯁ꯭ꯔꯤꯅꯤꯕꯥꯁꯅ, "ꯔꯣꯖꯔ, ꯅꯕꯥꯅꯤ ꯁꯦꯝꯂꯨꯔꯣꯆꯣ, ꯂꯣꯏꯔꯒ ꯂꯥꯛꯑꯒꯦ ꯏꯕꯥꯅꯤ꯫" ꯔꯣꯖꯔꯒ ꯃꯅꯤꯇꯣꯝꯕꯒꯗꯨ ꯀꯥꯈꯠꯈ꯭ꯔꯦ꯫ ꯁ꯭ꯔꯤꯅꯤꯕꯥꯁꯁꯨ ꯊꯨꯅ ꯃꯔꯣꯏ ꯃꯄꯥꯡꯗꯨ ꯁꯦꯝꯂꯤ꯫ ꯃꯦꯀꯤꯔꯥꯖꯅ ꯆꯠꯈ꯭ꯔꯣ ꯍꯥꯏꯅ ꯏꯪꯒꯤꯠ ꯇꯧꯔꯛꯄꯗꯨꯗ ꯍꯧꯒꯠꯂꯒ ꯆꯠꯈ꯭ꯔꯦ꯫ ꯆꯠꯂꯝꯗꯥꯏꯗ ꯍꯥꯏꯐꯦꯠ ꯆꯤꯔꯣꯜ ꯇꯧꯔꯝꯃꯤ, "ꯃꯌꯨꯝꯗꯤ ꯀꯥꯎꯅꯨꯀꯣ꯫" ꯑꯁꯤ ꯍꯥꯏꯔꯝꯂꯒ ꯁ꯭ꯔꯤꯅꯤꯕꯥꯁꯁꯨ ꯅꯣꯛ ꯅꯣꯛꯇꯨꯅ ꯊꯣꯛꯈ꯭ꯔꯦ꯫ ꯃꯦꯀꯤꯔꯥꯖ ꯐꯝꯗꯨꯅ ꯂꯩ, ꯋꯥ ꯀꯔꯤꯃꯠꯇ ꯍꯥꯏꯗꯦ꯫ ꯊꯣꯏꯁꯅꯥꯗꯨ ꯆꯥ ꯂꯣꯟꯕ ꯂꯣꯏꯔꯒ ꯇ꯭ꯔꯦꯗ ꯆꯥ ꯌꯥꯎꯕ ꯀꯞ ꯃꯔꯤꯗꯨ ꯄꯨꯗꯨꯅ ꯊꯣꯛꯂꯛꯏ꯫ ꯃꯦꯀꯤꯔꯥꯖ ꯐꯝꯃꯒ ꯂꯩꯔꯝꯕꯗꯨꯗ ꯇ꯭ꯔꯦꯗꯨ ꯃꯉꯣꯟꯗ ꯄꯤ꯫ ꯃꯦꯀꯤꯔꯥꯖ ꯇꯤꯉꯛ ꯇꯤꯉꯛ ꯌꯦꯡꯗꯨꯅ, "ꯀꯩꯅꯣ, ꯁꯤ ꯃꯌꯥꯝꯁꯦ ꯂꯣꯏ ꯊꯛꯑꯣ ꯍꯥꯏꯔꯣ? ꯄꯨꯈ꯭ꯔꯣ꯫" "ꯍꯣꯏ꯫" ꯃꯦꯀꯤꯔꯥꯖꯁꯨ ꯊꯣꯏꯁꯅꯥꯒꯤ ꯃꯈꯨꯠꯇꯒꯤ ꯇ꯭ꯔꯦꯗꯨ ꯂꯧꯗꯨꯅ ꯆꯠꯄ ꯍꯧꯏ꯫ ꯊꯣꯏꯁꯅꯥꯅ ꯇꯞꯅ ꯀꯧꯔꯛꯏ, "ꯌꯥꯝꯕꯣ꯫" ꯃꯦꯀꯤꯔꯥꯖ ꯆꯠꯂꯝꯕꯗꯨ ꯂꯦꯞꯂꯒ ꯃꯅꯤꯡꯗ ꯍꯥꯏꯐꯦꯠ ꯑꯣꯟꯊꯣꯛꯂꯛꯑꯒ ꯍꯥꯏꯔꯛꯏ, "ꯇꯥꯏ꯫" "ꯅꯣꯏ ꯌꯨ ꯊꯛꯇꯣꯏꯔꯣ?" "ꯈꯪꯗꯦ꯫" "ꯃꯣꯏ ꯊꯛꯑꯁꯨ ꯅꯪ ꯌꯥꯎꯗꯣꯏꯔꯣ?" "ꯊꯛꯅꯤꯡꯗ꯭ꯔꯤꯔꯣ?" "ꯌꯨꯕꯨ ꯀꯩꯗ ꯐꯒꯦ?" "ꯍꯥꯎꯋꯦ ꯍꯥꯏꯅꯩꯁꯤꯗꯤ꯫" "ꯐꯔꯦ ꯐꯔꯦ, ꯌꯥꯔꯦ, ꯆꯠꯂꯣ꯫" ꯃꯦꯀꯤꯔꯥꯖ ꯅꯣꯛꯅꯤꯡꯕꯗꯣ ꯈꯥꯡꯖꯤꯜꯂꯒ ꯊꯣꯏꯁꯅꯥꯒꯤ ꯃꯅꯥꯛꯇ ꯍꯥꯏꯐꯦꯠ ꯆꯪꯂꯛꯑꯒ ꯍꯥꯏꯔꯛꯏ, "ꯅꯪꯅ ꯌꯥꯗꯕ ꯊꯕꯛ ꯑꯝꯇ ꯇꯧꯔꯣꯏꯅ ꯍꯥꯟꯅ ꯍꯥꯏꯈ꯭ꯔꯦ꯫ ꯅꯪꯅ ꯄꯥꯝꯗ꯭ꯔꯗꯤ ꯉꯁꯤ ꯍꯥꯏꯕ ꯅꯨꯃꯤꯠꯇꯒꯤ ꯑꯩ ꯊꯛꯑꯔꯣꯏ꯫" ꯑꯁꯤ ꯍꯥꯏꯔꯝꯂꯒ ꯃꯦꯀꯤꯔꯥꯖꯁꯨ ꯆꯠꯈ꯭ꯔꯦ꯫ ꯊꯣꯏꯁꯅꯥ ꯅꯣꯛꯃꯤ ꯅꯣꯛꯃꯤ ꯇꯧꯗꯨꯅ ꯂꯩꯍꯧꯏ꯫ ꯑꯁꯨꯝꯅ ꯊꯥ ꯈꯔ ꯍꯧꯈ꯭ꯔꯦ꯫ ꯂꯨꯍꯣꯡꯕꯁꯨ ꯅꯛꯁꯤꯜꯂꯛꯄꯅ ꯏꯃꯨꯡꯗꯨ ꯄꯨꯝꯂꯥꯡ ꯍꯦꯛ ꯂꯥꯡꯉꯤ꯫ ꯍꯩꯖꯤꯡꯄꯣꯠ ꯍꯌꯦꯡꯅꯤ ꯍꯥꯏꯕꯒꯤ ꯅꯨꯡꯗꯥꯡꯋꯥꯏꯔꯝꯗꯨ ꯂꯩꯁꯥꯕꯤꯈꯩꯅ ꯕꯣꯛꯁ ꯑꯆꯥꯄꯣꯠꯁꯤꯡ ꯍꯥꯜꯂꯤ꯫ ꯊꯣꯏꯁꯅꯥꯗꯤ ꯑꯋꯥꯠ ꯑꯄꯥ ꯌꯦꯡꯗꯨꯅ ꯑꯃꯗ ꯑꯃꯨꯛ ꯆꯦꯟ, ꯑꯃꯗ ꯑꯃꯨꯛ ꯆꯦꯟ ꯇꯧꯗꯨꯅ ꯂꯩ꯫ ꯃꯦꯀꯤꯔꯥꯁ ꯍꯣꯏꯁꯨ ꯍꯩꯖꯤꯡꯄꯣꯠꯀꯤ ꯄꯣꯠ, ꯑꯋꯥꯠ ꯑꯄꯥ, ꯑꯆꯥꯄꯣꯠ ꯀꯔꯤ ꯀꯔꯤ ꯌꯦꯡꯗꯨꯅ ꯂꯩꯔꯤ꯫ ꯊꯣꯏꯁꯅꯥ ꯃꯌꯥꯝꯕꯒꯤ ꯃꯅꯥꯛ ꯆꯪꯗꯨꯅ ꯍꯥꯏꯔꯛꯏ, "ꯇꯥꯃꯣꯆꯧ, ꯃꯅꯨꯡꯗ ꯒꯨꯂꯥ ꯋꯥꯠꯂꯦ ꯍꯥꯏꯍꯧꯋꯦ꯫ ꯄꯤꯁ ꯄꯨꯔꯛꯏꯗꯣ ꯂꯣꯏꯃꯛ ꯀꯥꯏꯍꯧꯔꯦ꯫" "ꯑꯁ, ꯄꯤꯁ 500ꯅꯦ ꯂꯧꯔꯤꯗꯣ, ꯍꯥꯟꯗꯧꯕꯗꯤ 400ꯅꯦ, ꯀꯃꯥꯏ ꯋꯥꯠꯂꯤꯕ?" "ꯌꯥꯝꯅꯗꯤ ꯅꯠꯇꯦ ꯋꯥꯠꯍꯧꯔꯤꯗꯣ, ꯄꯤꯁ 20ꯃꯨꯛꯇꯪꯅꯦ, ꯂꯧꯕ ꯌꯥꯔꯔꯣꯏꯗ꯭ꯔꯣ?" "ꯂꯧꯒꯦ ꯑꯗꯨꯒꯤꯕꯨꯗꯤ꯫ ꯊꯣꯏꯕꯤ, ꯃꯅꯨꯡꯗ ꯑꯇꯣꯞꯄꯗꯤ ꯀꯔꯤ ꯀꯔꯤ ꯋꯥꯠꯂꯤ ꯌꯦꯡꯉꯨꯆꯣ ꯆꯠꯂꯣ꯫" "ꯑꯇꯣꯞꯄꯗꯤ ꯂꯣꯏꯍꯧꯔꯦ, ꯒꯨꯂꯥꯗ ꯉꯥꯏꯔꯦ꯫" ꯅꯥꯀꯟꯗꯒꯤ ꯔꯣꯖꯔꯅ ꯍꯥꯏꯔꯛꯏ, "ꯄꯦꯛ ꯇꯧ ꯍꯥꯏꯔꯒ ꯗꯥꯏꯔꯦꯛ ꯌꯥꯗ ꯗꯤꯂꯤꯚꯔꯤ ꯇꯧꯁꯤꯟꯕ ꯌꯥꯎꯕ ꯃꯥꯜꯂꯦꯀꯣ, ꯈꯨꯇꯧꯁꯦ ꯌꯥꯗꯦꯕ꯫" ꯊꯣꯏꯁꯅꯥ ꯀꯔꯤꯝꯇ ꯈꯨꯝꯂꯝꯗꯕꯤ ꯆꯪꯈ꯭ꯔꯦ꯫ ꯃꯅꯤꯇꯣꯝꯕ ꯍꯣꯏꯁꯨ ꯑꯋꯥꯠꯄ ꯄꯣꯠꯁꯤꯡ ꯂꯧꯔꯨꯔꯒ ꯂꯥꯛꯏ꯫ ꯃꯦꯀꯤꯔꯥ ꯆꯪꯂꯛꯇꯨꯅ ꯂꯩꯁꯥꯕꯤꯁꯤꯡꯗ ꯍꯥꯏꯔꯛꯏ, "ꯍꯤꯟꯖꯥꯡ ꯑꯍꯥꯎꯕ ꯀꯩ ꯆꯥꯁꯦ ꯍꯥꯏꯕꯅꯣ?" ꯂꯩꯁꯥꯕꯤ ꯑꯃꯅ, "ꯉꯥꯅꯨ ꯆꯥꯁꯦ꯫" ꯃꯅꯤꯇꯣꯝꯕꯅ, "ꯂꯨꯍꯣꯡꯂꯝꯗꯥꯏꯗ ꯉꯥꯅꯨ ꯆꯥꯕ ꯌꯥꯗꯦ, ꯐꯠꯇꯦꯕ꯫" ꯂꯩꯁꯥꯕꯤꯗꯨꯅ, "ꯗꯥꯎ ꯌꯥꯔꯣꯏ ꯀꯥꯏꯅ ꯈꯜꯂꯤꯔꯣ ꯗꯥ ꯃꯅꯤꯇꯣꯝꯕ?" "ꯍꯣꯏꯅꯦ, ꯑꯗꯨꯃꯛꯅꯤꯅꯦ꯫ ꯑꯗꯨꯗꯤ ꯁꯟ ꯆꯥꯁꯦ꯫" "ꯍꯥꯏ, ꯏꯃꯥ ꯇꯥꯅꯤ, ꯇꯞꯅ ꯉꯥꯡꯉꯨ, ꯌꯦꯟ ꯑꯣꯏ ꯆꯥꯔꯁꯦ꯫" "ꯑꯁ, ꯕꯤꯠꯀ ꯂꯩꯇꯦꯍꯦ꯫" "ꯃꯐꯝ ꯑꯃꯗ ꯆꯠꯂꯒ ꯆꯥꯔꯁꯦ, ꯉꯁꯤꯒꯤꯗꯤ ꯌꯦꯟꯗꯣ ꯑꯗꯨꯝ ꯇꯧꯔꯁꯦꯕ, ꯌꯥꯏꯀꯣ?" ꯑꯁꯨꯝꯅ ꯅꯨꯃꯤꯠꯇꯨꯁꯨ ꯍꯧꯈ꯭ꯔꯦ꯫ ꯃꯊꯪꯒꯤ ꯅꯨꯃꯤꯠꯅꯤ, ꯍꯩꯖꯤꯡꯄꯣꯠ ꯅꯨꯃꯤꯠꯅꯤ꯫ ꯏꯃꯨꯡꯗꯨ ꯀꯣꯏꯂꯥꯡ ꯍꯦꯛ ꯂꯥꯡꯉꯤ꯫ ꯊꯣꯏꯁꯅꯥ ꯉꯟꯅ ꯍꯧꯒꯠꯇꯨꯅ ꯆꯥꯛꯈꯨꯝꯗ ꯆꯥ ꯀꯟꯅ ꯂꯣꯜꯂꯤ꯫ ꯌꯦꯡꯕꯗ ꯏꯪ ꯏꯪ ꯂꯥꯎꯅ ꯐꯖꯩ꯫ ꯆꯂꯦꯝꯕꯨ ꯃꯆꯨꯒꯤ ꯃꯨꯒꯥ ꯐꯅꯦꯛꯇꯨꯃ ꯁꯦꯠꯂꯤ, ꯃꯄꯥꯟꯅ ꯍ꯭ꯋꯥꯏꯠꯅ ꯍꯛꯏ꯫ ꯑꯗꯨꯒ ꯍ꯭ꯋꯥꯏꯠ ꯃꯆꯨꯒꯤ ꯇꯣꯞꯁ ꯑꯃ ꯂꯤꯠꯂꯤ꯫ ꯃꯁꯝꯅ ꯕꯤꯟꯗꯤ ꯀꯣꯝꯂꯤ ꯀꯣꯝꯂꯤ ꯍꯥꯏꯐꯦꯠ ꯂꯣꯜꯂꯤ꯫ ꯆꯥꯗꯨ ꯂꯣꯟꯕ ꯂꯣꯏꯔꯒ ꯃꯄꯥꯟꯗ ꯄꯨꯊꯣꯔꯛꯏ꯫ ꯆꯥ ꯌꯦꯜꯂꯝꯂꯕ ꯃꯇꯨꯡꯗ ꯏꯃꯨꯡꯗ ꯆꯪꯂꯛꯇꯨꯅ ꯃꯃꯥꯍꯣꯏ ꯀꯦꯔꯤꯕꯗꯨ ꯌꯦꯡꯗꯨꯅ ꯂꯩ꯫ ꯏꯕꯦꯝꯍꯜ ꯀꯦꯕ ꯂꯣꯏꯔꯒ ꯃꯐꯤ ꯁꯦꯠꯆꯤꯟꯕ ꯍꯧꯈ꯭ꯔꯦ꯫ ꯂꯩꯃꯁꯨ ꯂꯣꯏꯔꯗꯨꯅ ꯁꯦꯠꯆꯤꯜꯂꯤ꯫ ꯌꯦꯡꯕꯗ ꯑꯅꯤꯃꯛ ꯏꯪ ꯏꯪ ꯂꯥꯎꯅ ꯐꯖꯩ꯫ ꯃꯦꯀꯤꯔꯥꯁꯇꯤ ꯁꯣꯝꯗ ꯒꯥꯔꯤ ꯁꯦꯟꯅꯗꯨꯅ ꯂꯩ꯫ ꯃꯅꯤꯇꯣꯝꯕꯅ ꯄꯨꯝꯅꯃꯛ ꯃꯔꯨꯞ ꯑꯍꯨꯝꯗ ꯁꯤꯟꯅꯈ꯭ꯔꯦ꯫ ꯆꯠꯅꯕ ꯍꯥꯏꯗꯅ ꯊꯣꯛꯄ ꯍꯧꯅꯈ꯭ꯔꯦ꯫ ꯃꯦꯀꯤꯔꯥꯁꯀꯤ ꯒꯥꯔꯤꯗꯨ ꯃꯃꯥ ꯑꯍꯨꯝ ꯇꯣꯡꯉꯤ꯫ ꯃꯦꯀꯤꯔꯥꯁ ꯍꯥꯟꯅꯅ ꯍꯥꯟꯅ ꯑꯣꯏꯔꯕꯁꯨ ꯍꯧꯖꯤꯛꯇꯤ ꯃꯥ ꯈꯤꯇꯪ ꯈꯧꯇꯛ ꯆꯥꯕꯗꯨ ꯑꯣꯏ꯫ ꯋꯥꯈꯜꯗ ꯈꯜꯂꯤ, ꯏꯅꯦꯝꯕꯣꯛꯀ ꯆꯠꯃꯤꯟꯅꯗꯣꯏꯁꯦ ꯏꯀꯥꯏꯈ꯭ꯔꯦꯗ꯫" ꯐꯣꯟꯗꯣ ꯂꯧꯊꯣꯛꯑꯒ ꯊꯣꯏꯁꯅꯥꯗ ꯑꯃꯨꯛ ꯃꯦꯁꯦꯖ ꯊꯥꯔꯝꯃꯤ꯫ "ꯏꯅꯦꯝꯕꯣꯛ ꯄꯨꯔꯒ ꯆꯠꯂꯦꯍꯦ, ꯏꯗꯤ ꯏꯀꯥꯏꯍꯦ꯫" ꯊꯣꯏꯁꯅꯥ ꯊꯨꯅ ꯃꯦꯁꯦꯖ ꯔꯤꯄ꯭ꯂꯥꯏ ꯍꯜꯂꯛꯏ, "ꯅꯪꯕꯨ ꯏꯀꯥꯏꯕ ꯈꯪꯕ꯭ꯔꯣ?" ꯇꯥꯟꯖꯥꯗꯨꯗ ꯊꯣꯏꯁꯅꯥꯒꯤ ꯐꯣꯟꯗ ꯀꯣꯜ ꯑꯃ ꯂꯥꯛꯏ꯫ ꯊꯣꯏꯁꯅꯥ ꯅꯝꯕꯔꯗꯨ ꯈꯪꯗꯕꯅ ꯑꯍꯥꯟꯕꯗ ꯄꯥꯏꯗꯦ, ꯑꯅꯤꯔꯛ ꯇꯧꯔꯛꯄꯗꯨꯗ ꯄꯥꯏꯈꯠꯂꯤ꯫ "ꯍꯜꯂꯣ?" ꯐꯣꯟꯗꯒꯤ ꯅꯨꯄꯤ ꯑꯃꯒꯤ ꯈꯣꯟꯖꯦꯜꯗ, "ꯅꯪꯅ ꯈꯜꯂꯤꯗꯣ ꯑꯣꯏꯔꯣꯏ꯫ ꯑꯣꯏꯔꯣꯏꯗꯕ ꯃꯪꯂꯥꯟꯗ ꯗꯣꯂꯥꯟ ꯁꯥꯕꯅꯤ꯫ ꯀꯥ ꯍꯦꯟꯅꯁꯨ ꯋꯥꯡꯅ ꯁꯥꯔꯨꯅꯨ꯫ ꯅꯤꯡꯈꯥꯏꯔꯒꯅꯦ ꯅꯁꯥꯗꯅꯤ ꯁꯣꯛꯀꯗꯕ꯫ ꯑꯗꯨꯅ ꯑꯊꯨꯕ ꯃꯇꯝꯗ ꯃꯥꯒ ꯂꯥꯞꯅꯧ꯫" ꯑꯁꯤ ꯍꯥꯏꯔꯒ ꯀꯣꯜꯗꯨ ꯊꯝꯈ꯭ꯔꯦ꯫ ꯊꯣꯏꯁꯅꯥ ꯇꯤꯉꯛ ꯇꯤꯉꯛ ꯌꯦꯡꯗꯨꯅ ꯂꯩ꯫ ꯂꯨꯍꯣꯡꯕꯁꯨ ꯂꯣꯏꯈ꯭ꯔꯦ꯫ ꯊꯣꯏꯁꯅꯥ ꯀꯣꯂꯦꯖ ꯀꯥꯕ ꯍꯧꯏ꯫ ꯑꯦꯛꯖꯥꯝ ꯃꯌꯥꯒꯤ ꯃꯍꯩ ꯃꯍꯩ ꯃꯊꯥ ꯁꯥꯔꯤ ꯀꯣꯂꯦꯖꯇꯅꯤ꯫ ꯊꯣꯏꯁꯅꯥ ꯔꯣꯁꯅꯤꯗ ꯑꯣꯟꯁꯤꯜꯂꯛꯇꯨꯅ ꯍꯥꯏꯔꯛꯏ, "ꯂꯨꯍꯣꯡꯕꯒ ꯑꯦꯛꯖꯥꯝꯒ ꯅꯛꯁꯤꯟꯅꯕꯁꯦ ꯅꯪ ꯈꯔꯗꯤ ꯋꯥꯕ꯭ꯔꯣ?" ꯔꯣꯁꯅꯤꯅ, "ꯍꯣꯏ, ꯌꯥꯝ ꯋꯥꯏꯌꯦ, ꯌꯨꯝ ꯁꯦꯝꯕꯒ ꯀꯩꯒ꯫ ꯅꯌꯥꯡꯒ ꯏꯀꯪ ꯀꯪꯉꯦ ꯅꯪ ꯏꯕꯦꯝꯃ꯫" ꯑꯣꯁꯤꯟꯅ, "ꯑꯁꯦꯡꯕ ꯔꯣꯁꯅꯤ, ꯌꯥꯝ ꯌꯥꯝ ꯆꯥꯎꯀꯣ, ꯅꯪ ꯅꯌꯥꯡ ꯌꯥꯝ ꯀꯪꯁꯤꯜꯂꯤ꯫ ꯅꯪ ꯍꯟꯗꯛ ꯀꯔꯤꯝ ꯆꯥꯗ꯭ꯔꯕꯣ ꯂꯨꯍꯣꯡꯂꯝꯗꯥꯏꯗ ꯑꯁꯨꯛ ꯊꯤꯖꯤꯜꯂꯛꯏꯁꯤꯕꯣ?" "ꯅꯠꯇꯦꯍꯦ, ꯋꯥꯕꯩꯅꯦ꯫" "ꯑꯗꯨꯅꯦ, ꯃꯦꯅꯦꯖ ꯄꯨꯕꯕꯨꯗꯤ ꯈꯔ ꯋꯥꯔꯝꯃꯅꯤ ꯇꯧꯕ꯫" "ꯋꯥꯏ ꯏꯕꯦꯝꯃ, ꯈꯠꯂꯤ ꯈꯠꯂꯤꯅꯦ ꯌꯥꯝ ꯂꯨꯍꯣꯡꯖꯅꯤꯡꯉꯦ ꯑꯩꯁꯦ꯫" "ꯍꯧꯖꯤꯛꯇꯗ ꯅꯤꯡꯉꯝꯃꯛꯇ꯭ꯔꯕ?" "ꯌꯥꯝꯗꯤ ꯅꯠꯇꯦꯗ, ꯈꯔ ꯈꯔ ꯑꯗꯨꯅꯤ꯫" ꯃꯈꯣꯏ ꯑꯍꯨꯝꯗꯨ ꯅꯨꯡꯁꯥ ꯍꯥꯏꯐꯦꯠ ꯌꯥꯏꯅ ꯌꯥꯏꯅ ꯋꯥꯔꯤ ꯁꯥꯟꯅꯔꯤꯉꯩ ꯇꯥꯟꯖꯥꯗꯨꯗ ꯃꯅꯤꯡꯗꯒꯤ ꯃꯤ ꯑꯃ ꯀꯧꯔꯛꯄꯗꯨꯗ ꯑꯍꯨꯝꯗꯨ ꯃꯅꯤꯡꯗ ꯄꯨꯟꯅ ꯌꯦꯡꯊꯣꯔꯛꯏ꯫ ꯕꯤꯃꯣꯇꯤ ꯅꯣꯡꯃꯤ ꯅꯣꯡꯃꯤ ꯂꯦꯞꯇꯨꯅ ꯂꯩꯔꯝꯃꯤ꯫ ꯊꯣꯏꯁꯅꯥꯗꯤ ꯕꯤꯃꯣꯇꯤ ꯂꯥꯛꯄꯗꯨꯗ ꯇꯤꯉꯛ ꯇꯤꯉꯛ ꯌꯦꯡꯗꯨꯅ ꯂꯩ꯫ ꯇꯁꯦꯡꯅ ꯃꯥ ꯊꯥꯖꯗꯦ꯫ ꯕꯤꯃꯣꯇꯤ ꯊꯣꯏꯁꯅꯥ ꯍꯣꯏꯒꯤ ꯃꯅꯥꯛꯇ ꯆꯪꯗꯨꯅ ꯍꯥꯏꯔꯛꯏ, "ꯏꯆꯥꯁꯤꯡꯕꯨ ꯀ꯭ꯂꯥꯁ ꯂꯣꯏꯔꯕꯣ?" ꯑꯣꯁꯤꯟꯅ, "ꯂꯣꯏꯔꯦ꯫ ꯀꯅꯥ?" "ꯏꯆꯦ, ꯏꯆꯦ, ꯑꯩꯁꯦ ꯊꯣꯏꯁꯅꯥꯒꯤ ꯃꯃꯥꯕꯣꯛꯅꯤ꯫" "ꯑꯣ꯫" ꯕꯤꯃꯣꯇꯤ ꯊꯣꯏꯁꯅꯥꯗ ꯑꯣꯟꯁꯤꯟꯗꯨꯅ, "ꯕꯦꯝꯃ, ꯃꯥꯕꯣꯛꯀ ꯋꯥꯔꯤ ꯑꯝꯇ ꯁꯥꯟꯅꯔꯨꯁꯦ ꯑꯁ꯭ꯋꯥꯏꯗ, ꯌꯥꯒꯗ꯭ꯔꯣ?" ꯊꯣꯏꯁꯅꯥꯗꯨ ꯏꯉꯛ ꯉꯛꯅ ꯇꯤꯉꯛ ꯇꯤꯉꯛ ꯌꯦꯡꯗꯨꯅ ꯂꯩ꯫ ꯑꯣꯁꯤꯟ ꯍꯣꯏꯗ ꯑꯃꯨꯛ ꯑꯣꯟꯁꯤꯟꯗꯨꯅ ꯌꯦꯡꯂꯛꯏ꯫ ꯑꯣꯁꯤꯟꯅ ꯆꯠꯂꯣ ꯍꯥꯏꯅ ꯏꯪꯒꯤꯠ ꯇꯧꯔꯛꯄꯗꯨꯗ ꯊꯣꯏꯁꯅꯥ ꯇꯞꯅ ꯍꯧꯒꯠꯇꯨꯅ ꯕꯤꯃꯣꯇꯤꯒꯤ ꯃꯇꯨꯡ ꯑꯗꯨꯃꯛ ꯏꯟꯅꯩ꯫ ꯋꯥꯈꯜꯗꯤ ꯂꯩꯇꯥꯐꯝ ꯈꯪꯗ꯭ꯔꯕꯅꯤ, ꯀꯔꯤ ꯍꯥꯏꯔꯛꯀꯅꯤ, ꯀꯔꯤꯒꯤ ꯃꯐꯝꯁꯤꯗ ꯂꯥꯛꯂꯤꯕ ꯍꯥꯏꯗꯅ꯫ ꯕꯤꯃꯣꯇꯤ ꯃꯤ ꯀꯌꯥ ꯂꯩꯇꯕ ꯖꯒꯥ ꯑꯃꯗ ꯆꯪꯂꯒ ꯊꯥꯔꯝꯂꯤꯕ ꯕꯦꯟꯆ ꯑꯃꯗ ꯐꯝꯊꯩ꯫ ꯊꯣꯏꯁꯅꯥꯗꯤ ꯑꯗꯨꯃꯛ ꯂꯦꯞꯇꯨꯅ ꯂꯩ꯫ ꯊꯣꯏꯁꯅꯥꯅ ꯂꯦꯞꯇꯨꯅ ꯂꯩꯕꯗꯨꯗ ꯕꯤꯃꯣꯇꯤꯅ, "ꯀꯩꯗꯧꯔꯦ ꯂꯦꯞꯇꯨꯅ ꯂꯩꯔꯗꯤ? ꯂꯥꯛꯑꯣ, ꯁꯤꯗ ꯐꯝꯃꯨ ꯂꯥꯎ꯫" "ꯌꯥꯔꯅꯤꯗ, ꯑꯗꯨꯝ ꯂꯦꯞꯀꯦ꯫" "ꯅꯨꯡꯉꯥꯏꯇꯦꯅꯦ, ꯋꯥꯔꯤ ꯈꯔ ꯁꯥꯟꯅꯅꯤꯡ ꯇꯧꯕꯅꯤ꯫ ꯂꯥꯛꯑꯣ, ꯉꯥꯏꯍꯥꯛ ꯐꯝꯂꯒꯅꯦ ꯏꯃꯥꯒ ꯋꯥꯔꯤ ꯁꯥꯟꯅꯁꯤ꯫" ꯊꯣꯏꯁꯅꯥꯗꯨ ꯉꯝꯗꯦ ꯍꯥꯏꯕꯁꯨ ꯉꯝꯗ꯭ꯔꯗꯨꯅ ꯅꯥꯀꯟꯗ ꯐꯝꯊꯔꯛꯏ꯫ ꯕꯤꯃꯣꯇꯤ ꯇꯞꯂꯞꯅ ꯍꯥꯏꯔꯛꯏ, "ꯀ꯭ꯂꯥꯁ ꯂꯩꯇ꯭ꯔꯕꯣ ꯏꯆꯥꯒꯤ?" "ꯉꯁꯤꯒꯤꯗꯤ ꯂꯣꯏꯔꯦ꯫" "ꯋꯥꯔꯤ ꯁꯥꯟꯅꯕ ꯌꯥꯒꯗ꯭ꯔꯣ? ꯊꯦꯡꯂꯕꯣ ꯏꯆꯥꯕꯣ?" "ꯊꯦꯡꯗꯦ, ꯌꯥꯅꯤꯌꯦ ꯃꯥꯕꯣꯛ꯫" "ꯃꯥꯕꯣꯛꯇꯤꯅꯦ ꯋꯥꯁꯤ ꯀꯣꯏꯔꯒ ꯍꯥꯏꯕ ꯍꯩꯇꯦ, ꯑꯗꯨꯝ ꯍꯦꯛꯇ ꯍꯥꯏꯔꯛꯂꯒꯦꯀꯣ꯫" "ꯍꯣꯏ꯫" "ꯅꯪꯕꯨ ꯑꯩꯈꯣꯏ ꯏꯕꯨꯡꯉꯣꯒ ꯈꯪꯅꯕ꯭ꯔꯣ?" ꯊꯣꯏꯁꯅꯥ ꯍꯥꯏꯔꯛꯂꯤꯕ ꯋꯥꯗꯨꯗ ꯄꯥꯈꯠꯇꯨꯅ ꯕꯤꯃꯣꯇꯤꯗ ꯌꯦꯡꯂꯛꯏ꯫ ꯕꯤꯃꯣꯇꯤ ꯑꯃꯨꯛꯁꯨ, "ꯀꯣꯏꯒꯅꯨ, ꯀꯣꯏꯒꯅꯨ, ꯏꯆꯥꯁꯤꯗꯤ ꯍꯦꯛꯇ ꯍꯥꯏꯌꯨꯅꯦ꯫" "ꯀꯣꯏꯅꯗꯦꯗ ꯃꯥꯕꯣꯛ꯫" "ꯂꯣꯠꯀꯅꯨꯅꯦ ꯃꯥꯕꯣꯛꯇ, ꯃꯥꯕꯣꯛ ꯂꯣꯏꯅ ꯈꯪꯉꯤ꯫ ꯑꯩꯈꯣꯏ ꯏꯕꯨꯡꯉꯣꯒꯤ ꯀꯥꯗ ꯅꯪꯒꯤ ꯐꯣꯇꯣ ꯊꯦꯠꯄꯗꯣ ꯃꯥꯕꯣꯛ ꯎꯔꯦ꯫" ꯊꯣꯏꯁꯅꯥ ꯎꯄꯥꯏ ꯂꯩꯇꯦ, ꯐꯅ ꯂꯣꯠꯅꯕ ꯍꯣꯠꯅꯔꯕꯁꯨ ꯃꯥ ꯇꯁꯦꯡꯅ ꯂꯣꯠꯐꯝ ꯂꯩꯇ꯭ꯔꯤ꯫ ꯄꯥꯎꯈꯨꯝꯁꯨ ꯈꯨꯝꯃꯛꯇꯦ, ꯑꯗꯨꯃꯛ ꯂꯨꯞꯊꯗꯨꯅ ꯂꯩ꯫ ꯕꯤꯃꯣꯇꯤꯗꯤ ꯑꯗꯨꯃꯛ ꯋꯥ ꯃꯈꯥ ꯇꯥꯔꯛꯏ꯫ "ꯃꯥꯕꯣꯛꯅ ꯍꯥꯏꯔꯤꯕ ꯋꯥꯁꯦ ꯅꯪ ꯂꯥꯟꯅꯗꯤ ꯈꯟꯒꯅꯨꯀꯣ꯫ ꯅꯪꯁꯨ ꯏꯆꯥꯅꯤ꯫ ꯑꯗꯨꯅ ꯃꯥꯕꯣꯛꯅ ꯅꯪꯉꯣꯟꯗ ꯍꯥꯏꯔꯤꯕꯅꯤ꯫ ꯅꯁꯛꯁꯨ ꯐꯖꯩ ꯏꯆꯥꯗꯤ, ꯊꯣꯏꯗꯣꯛꯄ ꯑꯋꯥꯠꯄ ꯂꯩꯇꯦ꯫ ꯅꯪꯒ ꯆꯥꯟꯅꯕ ꯇꯨꯡꯗ ꯃꯌꯥꯝ ꯑꯃ ꯂꯥꯛꯈꯤꯒꯅꯤ, ꯑꯐꯕ꯫ ꯑꯩꯈꯣꯏ ꯏꯕꯨꯡꯉꯣꯗꯒꯤ ꯍꯦꯟꯕ ꯀꯌꯥ ꯑꯃ꯫ ꯑꯩꯒꯤ ꯏꯆꯥꯗ ꯍꯥꯏꯕꯗꯗꯤ ꯊꯧꯑꯣꯏꯗ꯭ꯔꯦ꯫ ꯑꯗꯨꯅꯅꯦ, ꯏꯆꯥꯗ ꯑꯣꯏꯅ ꯍꯦꯛꯇ ꯍꯥꯏꯔꯒꯦꯅ ꯂꯥꯛꯂꯤꯕꯅꯤ꯫ ꯃꯥꯕꯣꯛꯅ ꯍꯥꯏꯔꯤꯕꯁꯤꯡꯁꯦ ꯅꯪ ꯀꯔꯤꯝꯇ ꯂꯥꯟꯅ ꯂꯧꯒꯅꯨꯀꯣ꯫" "ꯂꯧꯗꯤꯌꯦ ꯃꯥꯕꯣꯛ꯫" "ꯑꯗꯨꯅꯤꯗꯅ ꯏꯆꯥꯁꯤꯗꯤ, ꯀꯔꯤꯝꯇ ꯈꯟꯒꯅꯨ꯫ ꯌꯦꯡꯉꯣꯏ, ꯅꯌꯥꯝꯕꯒ ꯇꯤꯟꯅꯔꯤꯅꯤ꯫ ꯍꯣꯏ, ꯑꯄꯥꯝꯕ ꯅꯨꯡꯁꯤꯕ ꯍꯥꯏꯕꯁꯤꯗꯤ ꯀꯅꯥꯅꯁꯨ ꯊꯤꯡꯕ ꯉꯝꯗꯦꯗꯣ꯫ ꯑꯗꯨꯅꯅꯤ, ꯏꯆꯥꯗꯤ ꯒ꯭ꯌꯥꯟ ꯇꯥꯕꯤꯅꯤ꯫ ꯏꯕꯨꯡꯉꯣꯒ ꯅꯪꯒ ꯂꯥꯞꯅꯅꯕ ꯍꯣꯠꯅꯔꯣꯀꯣ꯫ ꯅꯪꯅ ꯈꯖꯤꯛ ꯈꯖꯤꯛ ꯂꯥꯞꯊꯣꯛꯑꯣ꯫ ꯑꯩ ꯁꯤꯗ ꯂꯥꯛꯑꯝꯃꯤꯅ ꯋꯥ ꯍꯥꯏꯔꯝꯃꯤ ꯍꯥꯏꯕꯁꯦ ꯅꯪ ꯏꯕꯨꯡꯉꯣꯗ ꯇꯝꯃꯛꯀꯅꯨꯀꯣ꯫ ꯏꯆꯥꯁꯤꯗꯤ ꯂꯥꯏꯔꯤꯛꯀ ꯐꯖꯅ ꯇꯝꯊꯣꯛꯎ꯫ ꯌꯥꯝꯅ ꯋꯥꯠꯂꯤꯗ, ꯏꯆꯥꯒꯤ ꯑꯐꯕ ꯂꯥꯛꯈꯤꯅꯤ꯫ ꯉꯁꯤꯒꯤꯗꯤ ꯃꯥꯕꯣꯛ ꯑꯃꯨꯛ ꯆꯠꯂꯒꯦ꯫" ꯋꯥꯍꯩꯁꯤ ꯍꯥꯏꯔꯝꯂꯒ ꯕꯤꯃꯣꯇꯤ ꯆꯠꯈ꯭ꯔꯦ꯫ ꯊꯣꯏꯁꯅꯥ ꯑꯗꯨꯃꯛ ꯐꯝꯗꯨꯅ ꯂꯩ꯫ ꯃꯤꯠꯂꯨ ꯑꯅꯤꯗꯒꯤ ꯄꯤ ꯆꯤꯟꯊꯔꯛꯏ, ꯂꯦꯞꯄ ꯅꯥꯏꯗꯅ꯫ ꯊꯣꯏꯁꯅꯥ ꯃꯇꯣꯝꯇ ꯁꯣꯟꯖꯩ꯫ "ꯑꯩꯅ ꯃꯔꯝ ꯑꯣꯏꯔꯒ ꯃꯉꯣꯟꯗ ꯌꯥꯝꯅ ꯌꯦꯠꯂꯕ꯭ꯔꯥ? ꯑꯩꯅ ꯃꯈꯣꯏꯒꯤ ꯂꯝꯕꯤꯗ ꯈꯨꯔꯧ ꯊꯥꯡꯗꯨꯅ ꯂꯩꯔꯕ꯭ꯔꯥꯅꯦ? ꯋꯥꯈꯜ ꯈꯜꯂꯤꯉꯩ ꯇꯟꯖꯥꯗꯨꯗ ꯃꯅꯤꯡꯗꯒꯤ ꯔꯣꯁꯅꯤꯅ, "ꯊꯣꯏꯁꯅꯥ, ꯀꯩꯗꯧꯔꯒꯦ?" ꯊꯣꯏꯁꯅꯥ ꯔꯣꯁꯅꯤꯅ ꯀꯧꯔꯛꯄꯗꯨꯗ ꯄꯤ ꯁꯠ ꯁꯠ ꯇꯩꯊꯣꯛꯇꯨꯅ ꯅꯣꯛꯂꯒ ꯍꯥꯏꯔꯛꯏ, "ꯏꯪꯉꯦꯅ ꯅꯨꯡꯁꯥ ꯌꯥꯏꯕꯅꯦ꯫" "ꯀꯞꯄꯤꯔꯣ?" "ꯀꯞꯇꯦꯗ, ꯀꯥꯏꯗꯩꯅꯣ?" "ꯅꯃꯤꯠꯇꯣ ꯏꯉꯥꯡ ꯉꯥꯡꯉꯦ꯫" "ꯇꯤꯟꯒꯨꯝꯕ ꯑꯃ ꯆꯪꯈꯤꯕ ꯃꯥꯜꯂꯤ ꯅꯨꯡꯁꯤꯠ ꯁꯤꯠꯄꯁꯤꯗ, ꯑꯗꯨꯒꯤꯅꯦ꯫" ꯑꯣꯁꯤꯟ ꯔꯣꯁꯅꯤꯗ ꯃꯈꯥ ꯇꯥꯔꯨꯔꯅꯨ ꯍꯥꯏꯅ ꯏꯪꯒꯤꯠ ꯇꯧꯏ꯫ ꯔꯣꯁꯅꯤꯁꯨ ꯈꯪꯂꯗꯨꯅ ꯋꯥꯗꯨ ꯊꯩꯗꯣꯛꯏ꯫ ꯊꯣꯏꯁꯅꯥꯗꯨ ꯆꯠꯂꯒꯦ, ꯃꯁꯥ ꯅꯨꯡꯉꯥꯏꯇ꯭ꯔꯦ ꯍꯥꯏꯔꯝꯂꯒ ꯆꯠꯈ꯭ꯔꯦ꯫ ꯃꯌꯨꯝ ꯍꯜꯂꯛꯂꯒ ꯐꯃꯨꯡꯗ ꯗ꯭ꯔꯦꯁ ꯍꯣꯡꯗꯣꯛꯇꯨꯅ ꯍꯤꯞꯂꯒ ꯂꯩ꯫ ꯃꯥ ꯃꯦꯀꯤꯔꯥꯖꯇ ꯍꯥꯏꯔꯔꯣꯏ ꯍꯥꯏꯅꯁꯨ ꯈꯟꯈ꯭ꯔꯦ꯫ ꯐꯤꯡꯒꯟꯕ ꯃꯦꯀꯤꯔꯥꯖꯅꯤ, ꯃꯥꯅ ꯄꯥꯎꯗꯨ ꯍꯦꯛ ꯇꯝꯕꯗ ꯁꯣꯏꯗꯅ ꯁꯥꯎꯒꯅꯤ ꯈꯟꯕꯅ ꯃꯥ ꯀꯔꯤꯃꯠꯇ ꯍꯥꯏꯔꯔꯣꯏꯒꯦ ꯍꯥꯏꯅ ꯈꯜꯂꯤ꯫ ꯄꯨꯡ 3 ꯇꯥꯔꯛꯄ ꯑꯗꯨꯋꯥꯏꯗ ꯊꯣꯏꯁꯅꯥꯒꯤ ꯐꯣꯟꯗꯨ ꯔꯤꯡ ꯈꯤꯡꯂꯛꯏ꯫ ꯊꯣꯏꯁꯅꯥ ꯎꯏꯔꯤ ꯎꯏꯔꯤ ꯐꯣꯟꯗꯨ ꯄꯥꯏꯈꯠꯂꯤ꯫ "ꯍꯜꯂꯣ꯫" "ꯁꯅꯥ, ꯀꯩꯗꯧꯔꯦ?" "ꯀꯩꯝ ꯇꯧꯗꯦ꯫" "ꯈꯣꯟꯖꯦꯜ ꯑꯣꯜꯂꯤꯗꯨꯗꯤ?" "ꯇꯨꯝꯃꯨꯕꯩꯅꯦ꯫" "ꯀꯣꯂꯦꯖ ꯆꯠꯇ꯭ꯔꯣ?" "ꯆꯠꯂꯦ꯫" "ꯉꯟꯅ ꯍꯜꯂꯛꯏꯅ?" "ꯀ꯭ꯂꯥꯁ ꯄꯨꯡ 1ꯗ ꯂꯣꯏꯕ꯫" "ꯑꯗꯨꯒ ꯀꯩꯝꯇ ꯍꯥꯏꯔꯛꯇ꯭ꯔꯤꯗꯤ ꯀꯩꯒꯤ?" "ꯌꯥꯝꯕꯨꯡ ꯊꯕꯛ ꯆꯤꯟꯕꯗꯨꯗ꯫" "ꯍꯣꯏ, ꯍꯣꯏ, ꯌꯥꯔꯦꯁꯦ, ꯌꯥꯔꯦꯁꯦ꯫" "ꯍꯥꯟꯅꯒ ꯏꯃꯥꯟ ꯃꯥꯟꯅꯗꯦꯀꯣ, ꯀꯩꯗꯧꯔꯒꯦ ꯅꯪ?" "ꯅꯪꯒꯤ ꯋꯥꯈꯜꯅꯅꯤꯗ꯫" "ꯅꯠꯇꯦꯗ, ꯀꯩꯅꯣꯝ ꯇꯧꯕ ꯃꯥꯜꯂꯦ꯫" "ꯊꯝꯃꯒꯦ ꯌꯥꯝꯕꯨꯡ꯫" "ꯀꯩꯒꯤꯅꯣ?" "ꯊꯕꯛ ꯂꯣꯏꯁꯤꯜꯂꯨꯒꯦ꯫" "ꯐꯔꯦ, ꯐꯔꯦ, ꯍꯣꯔꯦꯟ ꯂꯣꯏꯔꯒ ꯍꯥꯏꯔꯛꯎꯀꯣ꯫" ꯊꯣꯏꯁꯅꯥꯁꯨ ꯍꯣꯏ ꯍꯥꯏꯔꯝꯂꯒ ꯐꯣꯟꯗꯨ ꯊꯝꯃꯤ꯫ ꯃꯦꯀꯤꯔꯥꯖꯁꯨ ꯊꯕꯛ ꯍꯜꯂꯛꯑꯒ ꯃꯥꯒꯤ ꯀꯥꯗ ꯐꯝꯗꯨꯅ ꯂꯩ꯫ ꯃꯩꯔꯥꯕ ꯆꯪꯂꯛꯇꯨꯅ ꯊꯥꯔꯤꯕ ꯁꯣꯐꯥꯗꯨꯗ ꯐꯝꯊꯩ꯫ ꯃꯦꯀꯤꯔꯥꯖꯁꯨ ꯂꯦꯞꯇꯣꯞ ꯌꯦꯡꯗꯨꯅ ꯂꯩꯔꯝꯕꯅꯤ꯫ ꯃꯄꯥ ꯆꯪꯂꯛꯄꯗꯒꯤ ꯂꯦꯞꯇꯣꯞꯇꯨ ꯃꯨꯊꯠꯂꯒ ꯅꯥꯀꯟꯗ ꯊꯝꯃꯤ꯫ "ꯊꯕꯛ ꯆꯤꯟꯕ꯭ꯔꯣ ꯏꯆꯥꯕꯣ?" "ꯆꯤꯟꯗꯦꯗ, ꯁꯨꯝ ꯀꯩꯅꯣꯝ ꯌꯦꯡꯂꯝꯕꯅꯤ꯫" "ꯏꯄꯥ, ꯅꯪꯒ ꯋꯥꯔꯤ ꯈꯔ ꯁꯥꯟꯅꯅꯤꯡꯉꯤ꯫" "ꯌꯥꯏ ꯄꯥꯕꯨꯡ꯫" "ꯀꯣꯏꯒꯅꯨ, ꯏꯄꯥꯗ ꯁꯦꯡꯅ ꯑꯗꯨꯃꯛ ꯍꯥꯏꯌꯨꯀꯣ꯫" "ꯍꯣꯏ꯫" "ꯅꯪꯒꯤ ꯈꯪꯅꯖꯕ ꯂꯩꯕ꯭ꯔꯥ?" ꯃꯦꯀꯤꯔꯥꯖ ꯃꯄꯥꯗ ꯌꯦꯡꯗꯨꯅ ꯂꯩ꯫ ꯃꯩꯔꯥꯕ ꯑꯃꯨꯛꯁꯨ, "ꯀꯣꯏꯒꯅꯨꯅꯦ, ꯍꯥꯏꯔꯛꯎꯅꯦ ꯅꯪꯒꯤ ꯑꯄꯥꯝꯕ꯫" "ꯂꯩ꯫" "ꯀꯔꯤ ꯂꯝꯗꯒꯤ? ꯀꯔꯤ ꯃꯃꯤꯡ ꯀꯧꯕ? ꯀꯔꯤ ꯊꯕꯛ ꯇꯧꯕ?" "ꯄꯥꯕꯨꯡ, ꯁꯤꯃꯗꯤ ꯄꯔꯁꯅꯦꯜꯗ ꯊꯝꯅꯤꯡꯉꯤ꯫" "ꯀꯥꯏꯗꯦ, ꯏꯆꯥꯅ ꯍꯥꯏꯗꯣꯛꯅꯤꯡꯕ ꯄꯥꯝꯗ꯭ꯔꯕꯁꯨ꯫" "ꯀꯩ ꯂꯩꯔꯒꯦ ꯄꯥꯕꯨꯡ, ꯁꯤꯒꯤ ꯋꯥꯐꯝ ꯍꯪꯂꯛꯏꯁꯤꯕꯣ?" "ꯈꯪꯅꯕ ꯂꯩꯇ꯭ꯔꯗꯤ ꯋꯥꯐꯝ ꯑꯃ ꯇꯥꯟꯅꯁꯦ ꯍꯥꯏꯒꯦ ꯇꯧꯕꯅꯤꯗ꯫" "ꯐꯔꯦ ꯐꯔꯦ, ꯇꯧꯒꯗꯕ ꯊꯕꯛꯁꯤꯡ ꯇꯧꯖꯍꯧꯔꯣ꯫" ꯑꯁꯤ ꯍꯥꯏꯔꯝꯂꯒ ꯃꯩꯔꯥꯕ ꯍꯧꯒꯠꯇꯨꯅ ꯆꯠꯈ꯭ꯔꯦ꯫ ꯃꯦꯀꯤꯔꯥꯖ ꯑꯗꯨꯃꯛ ꯌꯦꯡꯗꯨꯅ ꯂꯩꯍꯧꯏ꯫ ꯃꯩꯔꯥꯕꯗꯨ ꯃꯥꯒꯤ ꯀꯥꯗ ꯆꯪꯂꯛꯏ꯫ ꯕꯤꯃꯣꯇꯤ ꯃꯣꯟꯗꯥ ꯅꯨꯡꯉꯥꯏꯅ ꯐꯃꯨꯡꯗ ꯍꯤꯞꯇꯨꯅ ꯏꯁꯩ ꯇꯥꯗꯨꯅ ꯂꯩꯔꯝꯃꯤ꯫ ꯃꯩꯔꯥꯕ ꯃꯥꯒꯤ ꯅꯨꯄꯤꯗ ꯍꯥꯏꯐꯦꯠ ꯌꯦꯡꯂꯒ, "ꯁꯤꯖꯥ!" ꯕꯤꯃꯣꯇꯤ ꯑꯍꯥꯟꯕ ꯀꯧꯕꯗ ꯇꯥꯗꯦ꯫ ꯃꯩꯔꯥꯕ ꯁꯧꯔꯥꯡꯅꯅ ꯍꯧꯅ ꯑꯃꯨꯛ ꯀꯧꯔꯛꯏ꯫ ꯍꯟꯗꯛꯃꯨꯛꯇꯤ ꯇꯥꯔꯕ ꯃꯥꯜꯂꯤ ꯃꯄꯨꯔꯣꯏꯕꯅ ꯀꯧꯔꯛꯄꯗꯨꯗ꯫ "ꯀꯔꯤꯅꯣ ꯁꯅꯈ꯭ꯌꯥ, ꯑꯗꯨ ꯀꯟꯅ ꯀꯧꯕꯤꯔꯤꯗꯨꯕꯣ? ꯍꯅꯨꯊꯪꯁꯤꯗꯅꯦ ꯁꯤꯡꯂꯤꯒ ꯂꯣꯏꯅ ꯇꯠꯄ ꯇꯥꯔꯦ꯫ ꯁꯤꯌꯥ, ꯇꯞꯅ ꯀꯧꯕꯗꯤ ꯇꯥꯗ꯭ꯔꯒ꯫ ꯍꯣ, ꯀꯔꯤ ꯍꯥꯏꯕꯤꯅꯤꯡꯉꯤꯅꯣ ꯑꯗꯨ ꯀꯟꯅ ꯀꯧꯔꯤꯗꯨꯕꯣ?" "ꯁꯤꯗ ꯂꯥꯎ, ꯋꯥ ꯍꯥꯏꯒꯦꯅꯦ꯫" ꯕꯤꯃꯣꯇꯤ ꯍꯤꯞꯂꯝꯕꯗꯒꯤ ꯍꯧꯒꯠꯇꯨꯅ ꯃꯩꯔꯥꯕꯒꯤ ꯅꯥꯀꯟꯗ ꯐꯝꯃꯤ꯫ ꯃꯄꯨꯔꯣꯏꯕꯗ ꯍꯥꯏꯐꯦꯠ ꯌꯦꯡꯗꯨꯅ, "ꯀꯩ ꯂꯩꯔꯒꯦ ꯃꯣꯏ ꯁꯅꯈ꯭ꯌꯥ?" "ꯁꯤꯖꯥ, ꯅꯪꯅ ꯇꯧꯔꯤꯕ ꯊꯕꯛꯇꯨ ꯑꯩ ꯁꯨꯡꯌꯥ ꯌꯥꯅꯤꯡꯗꯦꯀꯣ꯫" "ꯀꯔꯤ ꯋꯥꯅꯣ ꯑꯃꯨꯛ ꯁꯅꯈ꯭ꯌꯥ?" "ꯍꯩ, ꯅꯪꯅ ꯅꯆꯥꯅꯨꯄꯥꯒꯤ ꯅꯨꯄꯤ ꯊꯤꯕꯗꯨꯅꯤꯅꯦ ꯍꯥꯏꯔꯤꯁꯦ꯫" ꯕꯤꯃꯣꯇꯤ ꯁꯥꯎꯔꯞꯅ ꯃꯄꯨꯔꯣꯏꯕꯗ, "ꯀꯔꯤꯒꯤ ꯌꯥꯕꯤꯅꯤꯡꯗ꯭ꯔꯤꯕꯅꯣ ꯑꯃꯨꯛ ꯁꯅꯈ꯭ꯌꯥꯅ?" "ꯁꯤꯖꯥ, ꯒ꯭ꯌꯥꯟ ꯇꯥꯔꯣꯅꯦ ꯅꯪꯕꯣ꯫ ꯅꯆꯥꯒꯤꯁꯨ ꯑꯄꯥꯝꯕ ꯂꯩꯔꯝꯒꯅꯤ꯫ ꯄꯨꯟꯁꯤ ꯈꯣꯡꯂꯣꯏ ꯆꯠꯃꯤꯟꯅꯒꯗꯕꯗꯨꯕꯨ ꯑꯩꯈꯣꯏꯅ ꯊꯤꯕ ꯌꯥꯕ꯭ꯔꯥꯅꯦ? ꯑꯩꯈꯣꯏꯗꯤ ꯑꯍꯜ ꯑꯣꯏꯔꯦ꯫ ꯌꯨꯝꯁꯦ ꯃꯈꯣꯏꯅ ꯄꯥꯜꯍꯧꯒꯗꯧꯔꯤꯕꯅꯤ꯫" "ꯁꯅꯈ꯭ꯌꯥ, ꯑꯩꯗꯤ ꯁꯨꯡꯄꯥꯝ ꯄꯥꯝꯗꯦ ꯍꯥꯏꯔꯤꯁꯤꯅꯤ꯫ ꯃꯥꯅ ꯈꯪꯅꯔꯤꯕ ꯅꯨꯄꯤꯗꯣ ꯑꯩꯈꯣꯏꯒ ꯌꯦꯡꯅꯕꯗ꯫" ꯋꯥꯗꯣ ꯍꯥꯏꯕ ꯂꯣꯏꯗ꯭ꯔꯤꯉꯩ ꯃꯩꯔꯥꯕ ꯑꯁꯥꯎꯕ ꯈꯣꯟꯐꯝꯗ ꯍꯥꯏꯔꯛꯏ, "ꯍꯣꯏ, ꯅꯪꯒꯤ ꯑꯗꯨꯒꯨꯝꯕ ꯋꯥꯈꯜ ꯌꯥꯎꯗꯕ ꯊꯕꯛꯇꯣ ꯇꯧꯔꯛꯀꯅꯨ꯫ ꯃꯤꯒꯤ ꯄꯨꯟꯁꯤꯗ ꯃꯤꯒꯤ ꯑꯄꯥꯝꯕꯗ ꯌꯦꯠꯀꯅꯨ꯫ ꯃꯁꯥ ꯑꯉꯥꯡ ꯅꯠꯇꯦ꯫ ꯋꯥꯈꯜ ꯃꯨꯟꯅ ꯈꯜꯂꯒ ꯊꯕꯛ ꯈꯨꯗꯤꯡꯃꯛ ꯇꯧꯔꯛꯏꯕ ꯑꯩꯒꯤ ꯏꯆꯥꯅꯤ꯫ ꯃꯁꯥꯒꯤ ꯑꯄꯥꯝꯕꯁꯨ ꯃꯁꯥꯅ ꯈꯟꯕ ꯌꯥꯏꯅ꯫ ꯑꯩꯈꯣꯏꯅ ꯃꯥꯒꯤ ꯑꯄꯥꯝꯕꯗ ꯀꯔꯤ ꯇꯧꯕꯒꯤ ꯌꯦꯠꯇꯧꯔꯤꯒꯦ? ꯍꯥ? ꯏꯃꯨꯡ ꯑꯃ ꯍꯔꯥꯎꯅ ꯂꯩꯒꯦ ꯍꯥꯏꯔꯕꯗꯤ ꯏꯃꯨꯡꯗꯨꯗ ꯂꯩꯔꯤꯕ ꯃꯤꯑꯣꯏ ꯈꯨꯗꯤꯡꯃꯛ ꯑꯟꯗꯔꯁ꯭ꯇꯦꯟꯗꯤꯡ ꯑꯃꯗ ꯂꯩꯅꯒꯗꯕ ꯅꯠꯇ꯭ꯔꯣ? ꯑꯩꯈꯣꯏꯗꯤ ꯑꯍꯜ ꯑꯣꯏꯔꯛꯏ꯫ ꯑꯩꯈꯣꯏꯅ ꯍꯤꯡꯗꯅ ꯃꯣꯏꯒ ꯃꯥꯟꯅꯅ ꯆꯍꯤ ꯍꯤꯡꯕ ꯌꯥꯒꯗꯧꯔꯤꯕ꯭ꯔꯣ? ꯏꯃꯨꯡꯁꯦ ꯃꯣꯏꯅ ꯄꯥꯜꯍꯧꯒꯗꯧꯔꯤꯕ꯫ ꯏꯆꯥꯅ ꯄꯥꯝꯖꯕꯗꯨ ꯂꯧꯔꯒ ꯏꯃꯨꯡꯁꯦ ꯍꯔꯥꯎ ꯇꯌꯥꯝꯅ ꯂꯩꯕꯗꯨꯕꯨ ꯅꯪ ꯄꯥꯝꯗꯕ꯭ꯔꯣ?" ꯕꯤꯃꯣꯇꯤ ꯃꯄꯨꯔꯣꯏꯕꯅ ꯉꯥꯡꯂꯤꯕ ꯋꯥꯗꯨꯗ ꯀꯔꯤꯃꯠꯇ ꯈꯨꯝꯗꯦ, ꯇꯨꯃꯤꯟ ꯂꯨꯞꯊꯗꯨꯅ ꯂꯩ꯫ ꯃꯩꯔꯥꯕ ꯐꯝꯂꯝꯕꯗꯒꯤ ꯐꯨꯛ ꯍꯧꯒꯠꯈꯤ, ꯑꯗꯨꯒ ꯑꯃꯨꯛ ꯍꯥꯏꯔꯛꯏ, "ꯁꯤꯖꯥ, ꯒ꯭ꯌꯥꯟ ꯇꯥꯎ, ꯋꯥꯈꯜꯗꯨ ꯃꯨꯟꯅ ꯈꯜꯂꯨ꯫ ꯄꯨꯟꯁꯤꯒꯤ ꯈꯣꯡꯊꯥꯡꯁꯦ ꯌꯥꯝ ꯂꯨꯕꯅꯤ꯫ ꯑꯩꯈꯣꯏꯅ ꯉꯝꯃꯤ ꯍꯥꯏꯗꯅ ꯑꯩꯈꯣꯏꯒꯤ ꯑꯄꯥꯝꯕꯗꯪ ꯇꯧꯅꯤ ꯍꯥꯏꯕꯗꯤ ꯅꯪ ꯌꯥꯝ ꯂꯥꯟꯒꯅꯤꯀꯣ꯫" ꯋꯥꯍꯩ ꯑꯁꯤ ꯍꯥꯏꯔꯝꯂꯒ ꯃꯩꯔꯥꯕ ꯀꯥ ꯑꯗꯨꯗꯒꯤ ꯊꯣꯛꯈ꯭ꯔꯦ꯫ ꯕꯤꯃꯣꯇꯤ ꯑꯗꯨꯃꯛ ꯇꯨꯃꯤꯟ ꯐꯝꯗꯨꯅ ꯂꯩꯍꯧꯏ꯫